ꯍꯦꯜꯂꯣ ꯃꯌꯥꯝ, ꯃꯌꯥꯝꯕꯨ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯆꯔꯦ꯫ ꯉꯁꯤꯒꯤ ꯚꯤꯗꯤꯑꯣ ꯑꯁꯤꯗꯤ ꯑꯩ ꯉꯥꯒ ꯍꯋꯥꯏ ꯊ꯭ꯔꯥꯛꯀ ꯊꯣꯡꯖꯔꯛꯀꯦ, ꯑꯗꯨꯒ ꯑꯗꯨꯒꯤ ꯔꯦꯁꯤꯄꯤꯁꯨ ꯍꯥꯞꯆꯔꯛꯀꯦ꯫ ꯃꯌꯥꯝ ꯚꯤꯗꯤꯑꯣꯁꯦ ꯂꯣꯏꯕ ꯐꯥꯎ ꯌꯦꯡꯃꯤꯟꯅꯁꯤ꯫ ꯑꯗꯣ ꯃꯌꯥꯝ ꯑꯩꯒꯤ ꯚꯤꯗꯤꯑꯣ ꯑꯁꯤꯕꯨ ꯂꯥꯏꯛ, ꯁꯕꯁꯀ꯭ꯔꯥꯏꯕ ꯇꯧꯕ ꯀꯥꯎꯕꯤꯒꯅꯣ꯫ ꯑꯗꯨꯗꯤ ꯃꯊꯪ ꯃꯊꯪ ꯌꯦꯡꯍꯟꯖꯔꯛꯑꯒꯦ꯫ ꯆꯥꯛꯈꯨꯝ ꯆꯪꯉꯁꯤ ꯃꯌꯥꯝ꯫ ꯃꯌꯥꯝ, ꯉꯥꯁꯤꯗ ꯂꯩꯖꯔꯦ꯫ ꯉꯥꯁꯦ ꯔꯧꯅꯦ, ꯑꯗꯨꯒ ꯀꯦꯖꯤ 1 ꯇꯥꯕ ꯉꯥꯅꯦꯕꯀꯣ꯫ ꯑꯗꯣ ꯁꯤꯁꯦ ꯍꯥꯟꯅ ꯑꯩ ꯌꯥꯏꯉꯪꯒ ꯊꯨꯝꯒ ꯇꯣꯠꯁꯜꯂꯒ ꯍꯥꯟꯅ ꯇꯥꯎꯊꯣꯛꯄꯤꯔꯁꯦ꯫ ꯇꯥꯎꯔꯒ ꯑꯣꯏꯅ ꯊꯣꯡꯁꯦ꯫ ꯃꯌꯥꯝ, ꯃꯤ ꯑꯃꯒ ꯑꯃꯒ ꯈꯨꯊꯣꯡ ꯃꯥꯟꯅꯗꯦ, ꯑꯗꯨꯕꯨ ꯑꯩꯅ ꯊꯣꯡꯕ ꯑꯩꯒꯤ ꯍꯩꯖꯕ ꯃꯑꯣꯡꯗ ꯊꯣꯡꯖꯔꯛꯀꯦ꯫ ꯚꯤꯗꯤꯑꯣꯁꯦ ꯂꯣꯏꯕ ꯐꯥꯎ ꯌꯦꯡꯃꯤꯟꯅꯁꯦ꯫ ꯇꯣꯠꯄ ꯂꯣꯏꯔꯦ, ꯑꯗꯨꯒ ꯁꯤꯁꯦ ꯉꯥꯏꯍꯥꯛꯇꯪ ꯔꯦꯁ ꯇꯧꯔꯒ ꯊꯝꯃꯤꯉꯩꯗ ꯑꯩꯈꯣꯏꯅ ꯁꯤꯒꯤ ꯇꯥꯎꯅꯕ ꯊꯥꯎ ꯑꯃꯨꯛ ꯊꯥꯡꯒꯠꯂꯁꯦ꯫ ꯊꯥꯎꯁꯦ ꯁꯥꯔꯦ, ꯑꯗꯨꯗꯤ ꯉꯥꯁꯦ ꯑꯃꯨꯛ ꯇꯥꯎꯊꯣꯛꯄꯤꯔꯁꯦ꯫ ꯉꯥꯁꯦ ꯑꯩ ꯃꯊꯪ ꯃꯊꯪ ꯍꯥꯞꯆꯤꯟꯕꯤꯔꯒꯦ, ꯑꯗꯨꯒ ꯇꯥꯎꯊꯣꯛ ꯉꯥꯁꯦ ꯃꯈꯥ ꯊꯪꯕ ꯁꯥꯏꯠꯁꯦ ꯃꯨꯜꯂꯦ, ꯑꯣꯟꯊꯣꯛꯄꯤꯔꯒꯦ꯫ ꯃꯌꯥꯝꯅ ꯑꯩꯒꯤ ꯚꯤꯗꯤꯑꯣ ꯑꯁꯤꯕꯨ ꯂꯣꯏꯕ ꯐꯥꯎ ꯌꯦꯡꯃꯤꯟꯅꯁꯦ, ꯑꯗꯨꯒ ꯂꯥꯏꯛ ꯑꯃꯃꯝꯇꯪ ꯇꯧꯕꯤꯔꯝꯃꯣ꯫ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯁꯕꯁꯀ꯭ꯔꯥꯏꯕ ꯇꯧꯕꯤꯔꯝꯃꯣ꯫ ꯉꯥꯁꯦ ꯃꯨꯜꯂꯦ, ꯑꯗꯣ ꯐꯖꯅ ꯀꯦꯝ ꯀꯦꯝ ꯂꯥꯎꯔꯦ꯫ ꯂꯣꯏꯅ ꯂꯧꯈꯠꯆꯔꯒꯦ꯫ ꯑꯅꯤꯔꯛ ꯁꯨꯕ ꯕꯦꯁꯀꯤ ꯑꯃꯨꯛ ꯇꯥꯎꯊꯣꯛꯆꯔꯒꯦ꯫ ꯃꯌꯥꯝ, ꯉꯥ ꯇꯥꯎꯕ ꯂꯣꯏꯔꯦ, ꯁꯤꯗ ꯂꯩꯖꯔꯦ꯫ ꯌꯦꯡꯉꯣ ꯃꯌꯥꯝ, ꯌꯥꯝ ꯐꯖꯔꯕꯅꯦ꯫ ꯃꯊꯪꯗ ꯑꯃꯨꯛ ꯉꯥꯒ ꯍꯋꯥꯏ ꯊ꯭ꯔꯥꯛꯀ ꯊꯣꯡꯅꯕ ꯈꯥꯡ ꯊꯥꯡꯒꯠꯆꯔꯦ꯫ ꯑꯗꯨꯒ ꯊꯥꯎꯁꯦ ꯍꯩꯕꯤꯔꯁꯦ꯫ ꯊꯥꯎꯁꯦ ꯑꯩꯈꯣꯏꯅ ꯍꯩꯕ ꯃꯇꯝꯗ ꯌꯥꯝꯅ ꯍꯩꯕꯤꯔꯒꯨꯝꯁꯦ, ꯃꯔꯝꯗꯤ ꯉꯥꯁꯤꯁꯨ ꯊꯥꯎꯗ ꯇꯥꯎꯈꯤꯕ ꯑꯣꯏꯕꯅꯤꯅ, ꯊꯥꯎ ꯁꯨꯞꯆꯟꯈ꯭ꯔꯕꯅꯤꯅ ꯌꯥꯝ ꯍꯩꯔꯒꯨꯝꯁꯦ꯫ ꯉꯥ ꯊꯣꯡꯕꯗ ꯍꯥꯞꯀꯗꯕ ꯃꯆꯜꯁꯤꯡꯗꯣ ꯍꯥꯏꯖꯔꯛꯀꯦ꯫ ꯇꯤꯜꯍꯧ ꯂꯩꯖꯔꯦ, ꯁꯤꯗ ꯈꯥꯃꯦꯟ ꯑꯁꯤꯟꯕ, ꯑꯗꯨꯒ ꯁꯤꯗ ꯇꯦꯖꯄꯇꯥ, ꯑꯗꯨꯒ ꯁꯤꯗꯅ ꯃꯣꯔꯣꯛ ꯑꯇꯦꯛꯄ ꯂꯩꯖꯔꯦ꯫ ꯃꯣꯔꯣꯛ ꯑꯇꯦꯛꯄꯁꯦ ꯃꯄꯨꯝ ꯑꯣꯏꯅ ꯍꯥꯞꯆꯔꯒꯦ ꯈꯔ ꯑꯃꯗꯤ, ꯍꯣꯔꯦꯟ ꯍꯥꯏꯗꯤ ꯆꯤꯛꯑꯒ ꯆꯥꯅꯕ꯫ ꯁꯤꯁꯨ ꯃꯣꯔꯣꯛ ꯑꯇꯦꯛꯄ ꯑꯣꯏꯗꯣꯏꯅꯦ꯫ ꯃꯣꯔꯣꯛ ꯑꯇꯦꯛꯄꯁꯦ ꯁꯣꯏꯔꯒ ꯈꯔ ꯑꯃ ꯍꯥꯞꯄꯤꯔꯦ꯫ ꯁꯤꯗ ꯆꯅꯝ ꯂꯩꯖꯔꯦ, ꯍꯋꯥꯏ ꯊ꯭ꯔꯥꯛ, ꯑꯗꯨꯒ ꯍꯔꯤꯕꯣꯞꯁꯦ ꯑꯍꯨꯝ ꯍꯥꯞꯆꯔꯦ, ꯑꯀꯪꯕꯅꯦ꯫ ꯁꯤꯗꯅ ꯁꯤꯡ ꯑꯁꯨꯕ ꯂꯩꯖꯔꯦ꯫ ꯑꯗꯨꯒ ꯁꯤꯅ ꯍꯋꯥꯏ ꯊ꯭ꯔꯥꯛ ꯃꯀꯨꯅꯦ꯫ ꯍꯋꯥꯏ ꯊ꯭ꯔꯥꯛ ꯃꯀꯨꯁꯦ ꯃꯅꯨꯡꯒꯤ ꯑꯩꯈꯣꯏꯒꯤ ꯀꯨꯔꯥꯡꯕꯥꯟꯒꯨꯝꯕ ꯑꯃ ꯌꯥꯎꯕꯗꯣ, ꯑꯗꯨ ꯂꯣꯏꯅ ꯁꯦꯠꯇꯣꯛꯈ꯭ꯔꯕꯅꯦ꯫ ꯑꯗꯨꯒ ꯃꯐꯣꯟ ꯇꯥꯅꯕ ꯍꯥꯞꯆꯕꯅꯦ꯫ ꯑꯗꯨꯒ ꯁꯤꯅ ꯑꯩꯈꯣꯏꯒꯤ ꯁꯥ ꯃꯔꯣꯏꯅꯦ, ꯑꯗꯨꯝ ꯃꯌꯥꯝꯅ ꯑꯋꯥ ꯐꯗꯤꯒꯣꯝ ꯍꯥꯏꯅ ꯈꯪꯅꯕꯗꯨꯅꯦ꯫ ꯁꯤꯁꯦ ꯑꯩꯒꯤ ꯒꯝꯂꯥꯗꯒꯤ ꯍꯦꯛꯆꯕꯅꯦ꯫ ꯑꯗꯨꯒ ꯁꯤꯗ ꯂꯣꯡ ꯑꯍꯨꯝ ꯃꯔꯤ ꯑꯃ ꯍꯥꯞꯆꯔꯦ꯫ ꯁꯤꯒꯤ ꯃꯆꯜꯁꯤꯡꯁꯦ ꯍꯥꯞꯄꯒ ꯑꯩ ꯌꯥꯝ ꯍꯥꯎꯅ ꯊꯣꯡꯖꯔꯛꯑꯒꯦ꯫ ꯃꯌꯥꯝ ꯚꯤꯗꯤꯑꯣꯁꯦ ꯂꯣꯏꯐꯥꯎ ꯌꯦꯡꯃꯤꯟꯅꯁꯦ꯫ ꯊꯥꯎꯁꯦ ꯃꯨꯜꯂꯦ꯫ ꯇꯤꯜꯍꯧꯁꯦ ꯍꯥꯟꯅ ꯍꯥꯞꯀꯦ꯫ ꯖꯤꯔꯥ ꯈꯔ ꯍꯥꯞꯄꯤꯔꯒꯦ꯫ ꯇꯤꯜꯍꯧ ꯍꯥꯞꯇ꯭ꯔꯤꯉꯩꯗ ꯀꯅꯥꯒꯨꯝꯕꯅ ꯍꯥꯞꯄꯁꯨ ꯂꯩ, ꯑꯗꯣ ꯑꯩꯒꯤꯗꯤ ꯀꯥꯁꯟꯕꯅꯤꯅ ꯍꯥꯞꯆꯗꯦ꯫ ꯇꯤꯜꯍꯧ ꯍꯥꯞꯄ ꯃꯇꯨꯡꯗ ꯍꯥꯞꯄꯦ꯫ ꯈꯥꯃꯦꯟ ꯑꯁꯤꯟꯕꯁꯤꯁꯨ ꯍꯥꯞꯆꯤꯟꯖꯔꯦ꯫ ꯁꯥ ꯃꯔꯣꯏꯁꯤꯁꯨ ꯍꯥꯞꯆꯤꯟꯕꯤꯔꯒꯦ꯫ ꯑꯗꯨꯒ ꯃꯣꯔꯣꯛ ꯑꯇꯦꯛꯄ ꯑꯁꯣꯏꯕꯁꯨ ꯁꯣꯏꯗꯕꯁꯨ ꯄꯨꯟꯅ ꯍꯥꯞꯄꯤꯔꯒꯦ꯫ ꯑꯗꯨꯒ ꯉꯥꯏꯍꯥꯛꯇꯪ ꯉꯧꯕꯤꯔꯁꯦ꯫ ꯆꯅꯝꯒ ꯁꯤꯡꯒꯗꯤ ꯑꯍꯥꯟꯕꯗ ꯍꯦꯛꯇ ꯍꯥꯞꯄꯤꯒꯨꯝꯁꯦ, ꯃꯔꯝꯗꯤ ꯍꯦꯛꯇ ꯀꯥꯁꯟꯈꯤꯗꯣꯏꯅꯦ꯫ ꯑꯩꯈꯣꯏꯅ ꯍꯥꯞꯅꯤꯡꯉꯒꯁꯨ ꯃꯍꯤꯁꯦ ꯁꯨꯃꯥꯏꯅ ꯁꯨꯝꯖꯤꯟꯕꯤꯁꯦ, ꯑꯗꯨꯒ ꯉꯥꯏꯍꯥꯛꯇꯪ ꯉꯧꯔꯕꯒꯤ ꯃꯇꯨꯡꯗ ꯆꯅꯝꯒ ꯁꯤꯡꯒꯗꯣ ꯍꯥꯞꯆꯤꯟꯕꯤꯁꯦ꯫ ꯇꯤꯜꯍꯧꯁꯦ ꯈꯔ ꯃꯨꯜꯂꯦ ꯍꯥꯏꯕꯒꯤ ꯃꯇꯝꯗꯨꯗ ꯁꯤꯡꯒ ꯆꯅꯝꯒ ꯍꯥꯞꯆꯤꯟꯖꯔꯦ꯫ ꯑꯗꯨꯗꯤ ꯍꯧꯖꯤꯛ ꯑꯃꯨꯛ ꯃꯔꯨ ꯃꯔꯥꯡ ꯍꯥꯞꯆꯤꯟꯕꯤꯔꯁꯦ꯫ ꯑꯍꯥꯟꯕꯗ ꯍꯜꯗꯤ ꯄꯥꯎꯗꯔꯁꯦ ꯑꯩ ꯁ꯭ꯄꯨꯟ ꯃꯆꯥ 2 ꯍꯥꯞꯆꯔꯦ꯫ ꯑꯗꯨꯒ ꯃꯊꯪꯗꯅ ꯆꯤꯂꯤ ꯄꯥꯎꯗꯔꯁꯦ ꯁ꯭ꯄꯨꯟ ꯃꯆꯥ 2 ꯑꯃꯒ ꯍꯥꯞꯆꯔꯦ꯫ ꯃꯣꯔꯣꯛꯁꯦ ꯍꯥꯞꯄꯒ ꯑꯩꯈꯣꯏꯒꯤ ꯊꯨꯝꯁꯦ ꯍꯥꯞꯄꯤꯁꯦ꯫ ꯃꯣꯔꯣꯛꯀ ꯊꯨꯝꯒꯁꯦ ꯑꯗꯨꯝ ꯊꯪꯅꯅ ꯍꯥꯞꯄꯤꯁꯦ꯫ ꯃꯔꯨ ꯃꯔꯥꯡ ꯁ꯭ꯄꯨꯟ 1ꯒ, ꯑꯗꯨꯒ ꯒꯔꯝ ꯃꯁꯂꯥ ꯁ꯭ꯄꯨꯟ ꯇꯪꯈꯥꯏ ꯑꯃꯒ ꯍꯥꯞꯆꯔꯦ꯫ ꯑꯗꯨꯒ ꯏꯁꯤꯡ ꯈꯖꯤꯛꯇꯪ ꯈꯤꯛꯄꯤꯔꯁꯦ꯫ ꯑꯗꯨꯒ ꯐꯖꯅ ꯑꯣꯠꯂ ꯑꯣꯠꯂꯒ ꯏꯁꯤꯡꯁꯦ ꯀꯪꯗ꯭ꯔꯤꯐꯥꯎ ꯉꯧꯕꯤꯈꯤꯁꯦ꯫ ꯇꯤꯜꯍꯧ ꯃꯨꯜꯂꯕꯅꯤꯅ ꯁꯤꯒꯤ ꯃꯇꯥꯡꯁꯤꯗ ꯑꯩꯈꯣꯏ ꯍꯋꯥꯏ ꯊ꯭ꯔꯥꯛꯁꯦ ꯍꯥꯞꯆꯤꯟꯕꯤꯔꯁꯦ꯫ ꯑꯗꯨꯒ ꯃꯀꯨꯁꯤꯁꯨ ꯄꯨꯟꯅ ꯍꯥꯞꯆꯤꯜꯂꯒ ꯑꯃꯨꯛ ꯑꯣꯠꯈꯥꯏꯕꯤꯔꯁꯦ꯫ ꯀꯅꯥꯒꯨꯝꯕꯅ ꯑꯂꯨ ꯍꯥꯞꯄꯤꯅꯤꯡꯕ ꯂꯩꯔꯒꯁꯨ ꯁꯤꯒꯤ ꯇꯥꯟꯖꯥꯁꯤꯗ ꯑꯂꯨꯗꯨꯁꯨ ꯍꯥꯞꯆꯤꯟꯕꯤꯍꯧꯒꯗꯕꯅꯦ꯫ ꯑꯗꯣ ꯑꯩꯒꯤꯗꯤ ꯉꯁꯤꯒꯤ ꯑꯂꯨ ꯍꯥꯞꯆꯔꯔꯣꯏꯒꯦ꯫ ꯍꯋꯥꯏ ꯊ꯭ꯔꯥꯛꯀ ꯉꯥ ꯈꯛꯀꯒꯤ ꯁ꯭ꯄꯦꯁꯦꯜ ꯔꯦꯁꯤꯄꯤ ꯑꯣꯏꯅ ꯇꯧꯖꯔꯒꯦ꯫ ꯑꯍꯥꯟꯕꯒꯤ ꯏꯁꯤꯡ ꯈꯔ ꯍꯥꯞꯄꯤꯔꯁꯦ, ꯑꯗꯨꯒ ꯍꯋꯥꯏ ꯊ꯭ꯔꯥꯛꯁꯦ ꯉꯧꯕꯤꯔꯁꯦ꯫ ꯑꯍꯥꯟꯕꯒꯤ ꯃꯍꯤꯗꯣ ꯀꯪꯈ꯭ꯔꯦ, ꯑꯗꯨꯒ ꯃꯊꯪ ꯑꯃꯨꯛ ꯉꯥꯁꯦ ꯍꯥꯞꯆꯤꯟꯕꯤꯔꯁꯦ꯫ ꯉꯥꯁꯤꯡꯁꯦ ꯃꯊꯪ ꯃꯊꯪ ꯍꯥꯞꯆꯤꯟꯖꯔꯒꯦ꯫ ꯁꯨꯃꯥꯏꯅ ꯉꯥꯁꯤꯡꯁꯦ ꯐꯖꯅ ꯁꯤꯟꯗꯣꯛꯑꯒ ꯍꯥꯞꯄꯤꯔꯁꯦ꯫ ꯑꯗꯨꯒ ꯑꯅꯤꯔꯛ ꯁꯨꯕ ꯑꯣꯏꯅ ꯏꯁꯤꯡ ꯈꯔ ꯍꯩꯕꯤꯔꯁꯦ꯫ ꯍꯋꯥꯏ ꯊ꯭ꯔꯥꯛꯁꯤꯁꯨ ꯃꯨꯟꯕ꯭ꯔꯥ ꯍꯥꯏꯅ ꯌꯦꯡꯁꯦ꯫ ꯃꯨꯜꯂꯦ ꯍꯋꯥꯏ ꯊ꯭ꯔꯥꯛꯁꯤꯁꯨ꯫ ꯑꯗꯨꯗꯤ ꯁꯤꯒꯤ ꯃꯍꯤꯁꯦ ꯀꯪꯅ ꯉꯧꯕꯤꯔꯁꯦ ꯑꯅꯤꯔꯛ ꯁꯨꯕ ꯑꯣꯏꯅ꯫ ꯀꯪꯁꯜꯂꯦ, ꯃꯍꯤꯁꯦ ꯐꯖꯅ ꯀꯪꯁꯜꯂꯦ꯫ ꯑꯗꯨ ꯃꯅꯤꯡꯁꯦ ꯄꯛꯇꯅꯕ ꯑꯩꯈꯣꯏꯅ ꯈꯥꯕꯩꯁꯤꯒ ꯐꯖꯅ ꯁꯨꯃꯥꯏꯅ ꯇꯞ ꯇꯞꯅ ꯃꯅꯤꯡꯁꯦ ꯑꯩꯈꯣꯏꯒꯤ ꯑꯣꯠꯄꯒꯨꯝ ꯀꯩꯒꯨꯝ ꯇꯧꯕꯤꯁꯦ꯫ ꯑꯗꯨꯒ ꯉꯥꯁꯤ ꯇꯣꯏꯈꯤꯗꯣꯏꯅꯤ, ꯒ꯭ꯔꯣꯡ ꯒ꯭ꯔꯣꯡ ꯑꯣꯠꯄꯗꯤ ꯌꯥꯗꯦ꯫ ꯑꯔꯣꯏꯕ ꯑꯣꯏꯅ ꯃꯍꯤ ꯂꯧꯅꯕ ꯏꯁꯤꯡ ꯍꯥꯞꯄꯤꯔꯁꯦ꯫ ꯃꯌꯥꯝꯒꯤ ꯑꯄꯥꯝꯕ ꯆꯥꯡꯗꯨꯗ ꯑꯣꯏꯅ ꯍꯥꯞꯄꯤꯁꯦ, ꯑꯗꯨꯕꯨ ꯀꯥ ꯍꯦꯟꯅ ꯍꯥꯞꯄꯒꯗꯤ ꯃꯍꯥꯎ ꯂꯩꯔꯔꯣꯏ, ꯑꯗꯨꯅ ꯆꯥꯡ ꯑꯃ ꯌꯦꯡꯉꯒ ꯍꯥꯞꯄꯤꯔꯁꯦ꯫ ꯃꯍꯤꯁꯦ ꯐꯖꯅ ꯁꯧꯔꯦ, ꯉꯥꯁꯦ ꯃꯨꯟꯁꯜꯂꯛꯑꯦ꯫ ꯃꯌꯥꯝ ꯇꯣ ꯁꯤꯗ ꯂꯩꯖꯔꯦ꯫ ꯁꯤꯒꯤ ꯃꯇꯥꯡꯁꯤꯗ ꯃꯔꯨ ꯃꯔꯥꯡ ꯈꯔ ꯆꯥꯏꯁꯟꯕꯤꯁꯦ, ꯃꯍꯥꯎ ꯌꯥꯝꯅ ꯍꯦꯟꯒꯠꯄꯅꯦ ꯁꯣꯜꯂꯝꯗꯥꯏꯁꯦ꯫ ꯊꯨꯝꯁꯨ ꯏꯁꯥꯒꯤ ꯆꯥꯡꯗ ꯌꯦꯡꯉꯒ ꯍꯥꯞꯄꯤꯍꯧꯔꯁꯦ꯫ ꯑꯗꯨꯗꯤ ꯐꯗꯤꯒꯣꯝ ꯑꯃꯨꯛ ꯍꯥꯞꯆꯤꯟꯖꯔꯒꯦ꯫ ꯐꯗꯤꯒꯣꯝꯁꯦ ꯑꯩꯗꯤ ꯌꯥꯝꯅ ꯄꯥꯝꯃꯦ, ꯑꯗꯨꯅ ꯌꯦꯟꯖꯥꯡ ꯊꯣꯡꯕꯁꯦ ꯐꯗꯤꯒꯣꯝ ꯊꯥꯛꯇ꯭ꯔꯗꯤ ꯍꯥꯎꯗꯧ ꯃꯥꯟꯗꯦꯕ, ꯑꯗꯨꯅ ꯌꯥꯝ ꯌꯥꯝꯅ ꯊꯥꯛꯑꯦꯕꯀꯣ꯫ ꯌꯦꯟꯖꯥꯡꯒꯤ ꯃꯍꯥꯎꯁꯨ ꯐꯖꯅ ꯆꯤꯡꯈꯠꯄꯅꯦ, ꯃꯌꯥꯝꯁꯨ ꯈꯪꯅꯔꯤꯗꯨꯅꯤ ꯑꯗꯨꯝ꯫ ꯉꯥ ꯊꯣꯡꯕ ꯂꯣꯏꯖꯔꯦ, ꯑꯗꯨꯗꯤ ꯒ꯭ꯌꯥꯁ ꯑꯣꯐ ꯇꯧꯖꯔꯒꯦ꯫ ꯃꯌꯥꯝ ꯁꯤꯗ ꯂꯩꯖꯔꯦ꯫ ꯉꯥꯁꯦ ꯑꯃꯠꯇ ꯇꯣꯏꯗ꯭ꯔꯦ, ꯃꯁꯛꯁꯨ ꯌꯥꯝ ꯐꯖꯔꯦ꯫ ꯃꯌꯥꯝ ꯌꯦꯡꯕꯤꯌꯣ꯫ ꯆꯥꯛꯂꯨꯛ ꯑꯃ ꯁꯦꯝꯖꯔꯛꯑꯒꯦ꯫ ꯁꯤꯗ ꯂꯩꯖꯔꯦ ꯉꯁꯤꯒꯤ ꯃꯊꯦꯜ꯫ ꯀꯣꯕꯤ ꯃꯅꯥꯁꯤꯃ ꯀꯣꯠꯆꯔꯒꯦ, ꯇꯤꯜꯍꯧ, ꯆꯝꯄ꯭ꯔꯥ, ꯑꯗꯨꯒ ꯃꯣꯔꯣꯛ ꯑꯇꯦꯛꯄ꯫ ꯃꯌꯥꯝ ꯆꯥꯔꯁꯤ ꯂꯥꯛꯑꯣ꯫ ꯃꯌꯥꯝ ꯑꯩꯒꯤ ꯚꯤꯗꯤꯑꯣꯁꯤꯕꯨ ꯂꯣꯏꯕ ꯐꯥꯎ ꯌꯦꯡꯕꯤꯕꯒꯤ ꯃꯌꯥꯝꯕꯨ ꯊꯥꯒꯠꯆꯔꯤ꯫ ꯉꯁꯤꯒꯤꯗꯤ ꯕꯥꯏ꯫